ꯃꯅꯤꯄꯨꯔꯒꯤ ꯏꯅꯥꯠ ꯆꯠꯅꯕꯤ ꯑꯃꯗꯤ ꯄꯨꯋꯥꯔꯤꯒ ꯃꯔꯤ ꯂꯩꯅꯕ ꯂꯥꯏꯔꯤꯛ ꯀꯌꯥ ꯏꯔꯝꯗꯨꯅ ꯃꯤꯌꯥꯝꯅ, ꯃꯔꯨꯑꯣꯏꯅ ꯑꯦꯀꯥꯗꯃꯤꯛ ꯀꯝꯃꯨꯅꯤꯇꯤꯗ ꯊꯣꯏꯗꯣꯛ ꯍꯦꯟꯗꯣꯛꯅ ꯈꯪꯅꯔꯕ ꯄ꯭ꯔꯣꯐꯦꯁꯔ ꯖꯣꯟ ꯄꯔꯠꯅ ꯆꯍꯤ ꯑꯁꯤꯒꯤ ꯖꯅꯋꯥꯔꯤ 1ꯗ ꯂꯩꯈꯤꯗꯕꯗ ARCLAꯒꯤ ꯃꯥꯏꯀꯩꯗꯒꯤ ꯑꯋꯥꯕ ꯐꯣꯡꯗꯣꯔꯛꯂꯤ꯫ ꯄ꯭ꯔꯣꯐꯦꯁꯔ ꯖꯣꯟ ꯄꯔꯠ ꯀꯨꯝꯖꯥ 1938ꯗꯒꯤ 2026 ꯌꯨꯅꯤꯚꯔꯁꯤꯇꯤ ꯑꯣꯐ ꯂꯟꯗꯟꯗꯒꯤ ꯗꯣꯛꯇꯔꯦꯠ ꯗꯤꯒ꯭ꯔꯤ ꯐꯪꯂꯕ ꯃꯇꯨꯡ UKꯗ ꯂꯩꯕ ꯌꯨꯅꯤꯚꯔꯁꯤꯇꯤ ꯑꯣꯐ ꯕꯤꯔꯃꯤꯡꯒꯥꯝꯒꯤ ꯁ꯭ꯀꯨꯜ ꯑꯣꯐ ꯍꯤꯁꯇꯣꯔꯤꯀꯦꯜ ꯁ꯭ꯇꯗꯤꯗ ꯄ꯭ꯔꯣꯐꯦꯁꯔ ꯑꯣꯏꯅ ꯊꯕꯛ ꯇꯧꯔꯝꯈꯤ꯫ ꯃꯍꯥꯛꯅ ꯍꯤꯡꯂꯤꯉꯩ ꯃꯇꯝꯗ ꯑꯐ꯭ꯔꯤꯀꯥ, ꯄꯦꯁꯤꯐꯤꯛ ꯑꯃꯗꯤ ꯃꯅꯤꯄꯨꯔꯒꯤ ꯍꯤꯔꯝ ꯀꯌꯥꯗ ꯔꯤꯁꯔꯆ ꯇꯧꯔꯝꯕꯇ ꯅꯠꯇꯅ ꯂꯥꯏꯔꯤꯛ ꯀꯌꯥ ꯐꯣꯡꯂꯝꯈꯤ꯫ ꯃꯍꯥꯛꯅ ꯂꯝꯗꯝ ꯑꯁꯤꯒꯤꯗꯃꯛ ꯍꯣꯠꯅꯕꯤꯔꯝꯕꯁꯤꯡ ꯑꯁꯤꯕꯨ ꯏꯀꯥꯏ ꯈꯨꯝꯅꯕ ꯎꯠꯄ ꯑꯣꯏꯅ ꯃꯍꯥꯛꯅ ARCLAꯗ ꯗꯣꯅꯦꯠ ꯇꯧꯔꯝꯕ ꯃꯃꯜ ꯅꯥꯏꯗ꯭ꯔꯕ ꯐꯣꯇꯣ, ꯂꯥꯏꯔꯤꯛ, ꯗꯣꯀꯨꯃꯦꯟꯠꯅꯆꯤꯡꯕꯁꯤꯡ ꯑꯁꯤꯒꯤ ꯑꯦꯛꯖꯤꯕꯤꯁꯟ ꯑꯃ ꯂꯥꯛꯂꯤꯕ ꯖꯅꯋꯥꯔꯤꯒꯤ ꯇꯥꯔꯤꯛ 30ꯗꯒꯤ ꯐꯦꯕ꯭ꯔꯨꯋꯥꯔꯤꯒꯤ ꯇꯥꯔꯤꯛ 1 ꯐꯥꯎꯕ ꯁꯤꯡꯖꯃꯩ ꯋꯥꯡꯃ ꯕꯩꯒ꯭ꯌꯕꯇꯤ ꯂꯩꯀꯥꯏ, ꯏꯝꯐꯥꯜ ꯏꯁꯇ ꯂꯩꯕ ARCLAꯒꯤ ꯑꯦꯛꯖꯤꯕꯤꯁꯟ ꯍꯣꯜꯗ ꯄꯥꯡꯊꯣꯛꯂꯒꯅꯤ꯫ ꯃꯁꯤꯗ ꯃꯤꯌꯥꯝꯁꯨ ꯁꯔꯨꯛ ꯌꯥꯕ ꯂꯥꯛꯅꯕ ARCLꯒꯤ ꯃꯥꯏꯀꯩꯗꯒꯤ ꯐꯣꯡꯗꯣꯔꯛꯂꯤ꯫